ꯁꯅꯥꯃꯇꯣꯟ ꯆꯅꯨꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯉꯁꯤꯁꯨ ꯃꯌꯥꯝꯒꯤꯗꯃꯛꯇ ꯅꯨꯡꯉꯥꯏꯔꯕ ꯐꯨꯡꯒꯥꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯂꯥꯏꯔꯦꯝꯂꯦꯟꯅ ꯅꯣꯛꯄ ꯃꯣꯃꯣꯟ ꯃꯤꯅꯣꯛ꯫ ꯋꯥꯔꯤ ꯑꯁꯤꯕꯨ ꯏꯕꯤꯔꯛꯄꯅ ꯌꯨꯅꯤꯁꯟ ꯂꯥꯏꯈꯨꯔꯥꯝ꯫ ꯊꯥꯏꯅ ꯃꯃꯥꯡꯉꯩꯗ ꯄꯣꯏꯔꯩ ꯂꯨꯋꯥꯡꯗ ꯂꯨꯋꯥꯡ ꯆꯥꯎꯕ ꯀꯧꯕ ꯅꯨꯄꯥ ꯑꯃ ꯂꯩꯔꯝꯃꯤ꯫ ꯂꯨꯋꯥꯡ ꯆꯥꯎꯕꯒꯤ ꯇꯥꯂꯣꯏ ꯅꯨꯄꯤ ꯑꯅꯤꯁꯨ ꯂꯩꯔꯝꯃꯤ꯫ ꯑꯍꯟꯒꯤ ꯃꯃꯤꯡꯅ ꯍꯥꯎꯅꯨꯔꯣꯛ ꯂꯩꯃꯥꯕꯤ ꯀꯧꯔꯝꯃꯤ, ꯑꯗꯨꯒ ꯅꯨꯄꯤ ꯑꯇꯣꯝꯕꯒꯤ ꯃꯃꯤꯡꯅ ꯂꯨꯋꯥꯡ ꯂꯩꯁꯦꯝꯕꯤ ꯍꯥꯏꯅ ꯀꯧꯔꯝꯃꯤ꯫ ꯂꯨꯋꯥꯡ ꯂꯩꯁꯦꯝꯕꯤꯅ ꯂꯨꯋꯥꯡ ꯆꯥꯎꯕꯒꯤ ꯃꯌꯨꯝꯗ ꯑꯇꯣꯝꯕꯤ ꯑꯣꯏꯅ ꯍꯦꯛ ꯂꯥꯛꯈꯤꯕ ꯅꯨꯃꯤꯠꯇꯒꯤ ꯍꯧꯔꯗꯨꯅ ꯃꯆꯦꯝ ꯍꯥꯎꯅꯨꯔꯣꯛ ꯂꯩꯃꯥꯕꯤꯕꯨ ꯐꯠꯇꯅ ꯈꯟꯕ, ꯇꯥꯊꯤ ꯇꯥꯑꯣꯏꯅ ꯇꯧꯕ ꯍꯧꯔꯛꯈꯤꯔꯝꯃꯤ꯫ ꯍꯧꯖꯤꯛꯇꯤ ꯍꯥꯎꯅꯨꯔꯣꯛ ꯂꯩꯃꯥꯕꯤꯒꯤꯁꯨ ꯃꯆꯥꯅꯨꯄꯤ ꯑꯃ ꯂꯩꯔꯝꯃꯤ, ꯑꯗꯨꯒ ꯂꯨꯋꯥꯡ ꯂꯩꯁꯦꯝꯕꯤꯒꯤꯁꯨ ꯃꯆꯥꯅꯨꯄꯥ ꯑꯃ ꯂꯩꯔꯝꯃꯤ꯫ ꯃꯈꯣꯏ ꯑꯁꯤ ꯆꯍꯤ ꯑꯃ ꯉꯛꯌꯥ ꯑꯣꯏꯔꯞꯅ ꯈꯦꯠꯅꯔꯝꯃꯤ꯫ ꯅꯣꯡꯃꯒꯤ ꯅꯨꯃꯤꯠꯅꯤ꯫ ꯄꯨꯡꯀꯛ ꯆꯥꯎꯔꯕꯤ ꯅꯣꯡꯂꯝꯉꯥꯟꯕꯤꯅ ꯃꯃꯥꯇꯣꯟꯒꯤ ꯐꯤꯁꯥꯀꯣꯟꯗ ꯆꯪꯗꯨꯅ ꯏꯌꯣꯡ ꯐꯤꯕꯨ ꯁꯥꯅꯤꯡꯃꯟꯕꯗꯒꯤ ꯀꯅꯥ ꯎꯗ꯭ꯔꯤꯉꯩꯗ ꯐꯤ ꯁꯥꯔꯝꯃꯤ꯫ ꯅꯣꯡꯂꯝꯉꯥꯟꯕꯤꯅ ꯐꯤ ꯁꯥꯕꯗ ꯁꯣꯏꯈꯤꯗꯨꯅ ꯁꯨꯅꯥꯆꯩꯗꯒꯤ ꯁꯨꯅꯥ ꯈꯔ ꯍꯩꯗꯣꯛꯈꯤꯔꯝꯃꯤ꯫ ꯃꯁꯤꯗ ꯑꯉꯥꯡ ꯑꯣꯏꯔꯤꯕ ꯃꯍꯥꯛꯇꯤ ꯌꯥꯝꯅ ꯄꯥꯈꯠꯆꯔꯝꯃꯤ꯫ ꯇꯟꯖꯥ ꯑꯁꯤꯗ ꯃꯃꯥꯇꯣꯟ ꯂꯨꯋꯥꯡ ꯂꯩꯁꯦꯝꯕꯤꯅ ꯐꯠ ꯆꯪꯂꯛꯇꯨꯅ ꯅꯣꯡꯂꯝꯉꯥꯟꯕꯤꯒꯤ ꯃꯅꯝꯗ ꯈꯨꯕꯥꯛ ꯑꯆꯧꯕ ꯑꯗꯨꯅ ꯁꯦꯠ ꯁꯦꯠ ꯊꯥꯔꯝꯃꯤ, ꯑꯗꯨꯒ ꯍꯥꯏ, "ꯍꯩ, ꯑꯉꯥꯡ ꯃꯇꯤꯛ ꯅꯠꯇꯅ ꯀꯔꯤꯒꯤ ꯊꯧꯕꯥꯡꯕ ꯁꯥꯕꯅꯣ? ꯁꯨꯅꯥ ꯍꯩꯗꯣꯛꯂꯦ, ꯀꯔꯤ ꯁꯥꯔꯦꯁꯦ? ꯅꯅꯝꯗꯣ ꯋꯥꯁꯥ ꯆꯥꯅꯤ ꯈꯪꯗꯕ꯭ꯔꯥ, ꯂꯝꯀꯦꯠꯄꯤ?" "ꯏꯃꯥꯇꯣꯟ, ꯑꯩ ꯁꯣꯏꯈ꯭ꯔꯦ, ꯑꯩ ꯂꯥꯜꯂꯦ, ꯏꯃꯥꯗ ꯑꯃꯨꯛ ꯍꯥꯞꯍꯟꯒꯦ." ꯅꯣꯡꯂꯝꯉꯥꯟꯕꯤꯒꯤ ꯃꯃꯥ ꯍꯥꯎꯅꯨꯔꯣꯛ ꯂꯩꯃꯥꯕꯤꯁꯨ ꯆꯪꯂꯛꯇꯨꯅ ꯍꯪꯂꯛꯂꯝꯃꯤ, "ꯅꯣꯡꯂꯝ, ꯀꯩꯗꯧꯔꯦ?" ꯂꯨꯋꯥꯡ ꯂꯩꯁꯦꯝꯕꯤꯅ ꯃꯈꯣꯟ ꯈꯔ ꯋꯥꯎꯔꯞꯅ ꯈꯨꯝꯃꯤ, "ꯀꯩꯗꯧꯗꯦ, ꯀꯔꯤꯁꯨ ꯀꯩꯗꯧꯗꯦ. ꯇꯥꯡꯖ ꯃꯤꯠꯅ ꯎꯔꯕ ꯐꯥꯎꯕ ꯎꯗꯕ ꯁꯥꯁꯤꯟꯅꯕꯁꯤꯕꯨ ꯀꯔꯤꯅꯣ? ꯁꯨꯅꯥꯆꯩꯗꯒꯤ ꯁꯨꯅꯥ ꯍꯩꯗꯣꯛꯂꯤꯕꯁꯦ ꯎꯗ꯭ꯔꯣ? ꯑꯉꯥꯡꯅꯤꯅ ꯑꯣꯟꯊꯣꯛꯅ ꯂꯝꯍꯦꯟꯃꯜꯂꯤ. ꯀꯔꯤꯃꯠꯇ ꯋꯥꯔꯛꯄꯤꯗ꯭ꯔꯕ꯭ꯔꯥ ꯈꯪꯗꯦ." "ꯂꯩꯁꯦꯝꯕꯤ, ꯑꯉꯥꯡꯅꯤ, ꯈꯪꯗꯗꯨꯅ ꯇꯧꯔꯤꯕꯅꯤ. ꯁꯦ, ꯏꯆꯦꯅ ꯑꯃꯨꯛ ꯍꯥꯞꯄꯁꯨ ꯌꯥꯏ." "ꯌꯥꯔꯅꯤ. ꯍꯩꯗꯣꯛꯂꯕ ꯐꯤꯕꯨ ꯑꯃꯨꯛ ꯍꯥꯞꯇꯨꯅ ꯁꯥꯕ ꯍꯧꯅꯗꯦ. ꯁꯦꯠꯂꯨ ꯆꯥꯔꯨꯔꯒ ꯑꯐꯕ ꯀꯔꯤꯁꯨ ꯑꯣꯏꯔꯣꯏ. ꯀꯗꯥꯏ ꯆꯠꯈ꯭ꯔꯦ ꯀꯥꯇꯤꯗꯣ? ꯆꯔꯞ ꯆꯔꯞ ꯆꯠꯊꯠꯀꯦ." ꯑꯁꯤ ꯍꯥꯏꯔꯒ ꯃꯈꯨꯠꯇ ꯀꯥꯇꯤ ꯄꯥꯏꯗꯨꯅ ꯑꯋꯣꯏꯕꯃꯛꯀꯤ ꯐꯤ ꯑꯗꯨꯕꯨ ꯀꯛꯊꯠꯂꯝꯃꯤ꯫ ꯂꯨꯋꯥꯡ ꯂꯩꯁꯦꯝꯕꯤꯒꯤ ꯑꯁꯤꯒꯨꯝꯕ ꯃꯑꯣꯡ ꯃꯇꯧ ꯑꯁꯤꯗ ꯍꯥꯎꯅꯨꯔꯣꯛ ꯂꯩꯃꯥꯕꯤꯗꯤ ꯃꯕꯨꯛꯅꯤꯡꯗ ꯅꯨꯡꯉꯥꯏꯖꯗꯕ ꯀꯌꯥ ꯑꯃ ꯐꯥꯎꯔꯝꯃꯤ꯫ ꯀꯔꯤꯁꯨ ꯅꯠꯇꯕ ꯋꯥꯐꯝ ꯀꯌꯥ, ꯍꯥꯏꯕꯗꯤ ꯃꯅꯥꯎꯅꯨꯄꯥꯒ ꯈꯠꯅꯕꯒꯤ, ꯐꯤ ꯍꯩꯗꯣꯛꯂꯝꯕꯒꯤ, ꯑꯇꯣꯞꯄ ꯃꯔꯝ ꯀꯌꯥꯁꯤꯡ ꯑꯁꯤꯗ ꯂꯨꯋꯥꯡ ꯂꯩꯁꯦꯝꯕꯤꯅ ꯇꯠꯇꯅ ꯈꯟꯅꯕ ꯃꯤꯆꯩ ꯊꯥꯔꯝꯃꯤ꯫ ꯍꯥꯎꯅꯨꯔꯣꯛ ꯂꯩꯃꯥꯕꯤ ꯃꯄꯥꯝ ꯂꯝꯗꯝꯁꯨ ꯂꯥꯏꯔ ꯑꯅꯪ ꯑꯣꯏꯅ ꯍꯧꯔꯛꯈꯤꯕꯅꯤ꯫ ꯃꯍꯥꯛꯀꯤ ꯃꯃꯥꯁꯨ ꯄꯥꯔꯤ ꯄꯨꯔꯤ ꯍꯥꯛꯇꯛꯇꯒꯤ ꯁꯥꯒꯣꯟꯅꯔꯛꯄ ꯏꯗ ꯆꯦꯟꯕ ꯂꯩꯅꯥ ꯑꯃꯈꯛꯅ ꯃꯔꯝ ꯑꯣꯏꯗꯨꯅ ꯅꯥꯗꯨꯅ ꯁꯤꯈꯤꯕꯅꯤ꯫ ꯂꯩꯅꯥ ꯑꯗꯨꯃꯛ ꯃꯉꯣꯟꯗꯁꯨ ꯁꯝꯇꯍꯧꯗꯨꯅ ꯑꯅꯥꯕ ꯂꯥꯏꯑꯣꯡ ꯑꯗꯨꯕꯨ ꯐꯨꯗꯣꯛꯄ ꯍꯧꯔꯛꯂꯝꯃꯤ꯫ ꯍꯥꯎꯅꯨꯔꯣꯛ ꯂꯩꯃꯥꯕꯤꯅ ꯅꯥꯔꯕꯗ ꯂꯨꯋꯥꯡ ꯂꯩꯁꯦꯝꯕꯤꯗꯤ ꯊꯣꯏꯅ ꯍꯦꯟꯅ ꯍꯔꯥꯎꯖꯔꯝꯃꯤ꯫ ꯃꯤꯒꯤ ꯃꯆꯠ ꯍꯥꯏꯕ ꯑꯃ ꯂꯩ. ꯍꯧꯔꯛꯐꯝ ꯁꯥꯠꯐꯝꯗ ꯀꯌꯥꯃꯨꯛ ꯋꯥꯌꯣꯡ ꯆꯥꯗꯨꯅ ꯊꯥꯕꯨ ꯀꯌꯥꯝ ꯀꯨꯏꯅ ꯃꯇꯝꯕꯥꯛꯇ ꯐꯝꯕ ꯐꯪꯒꯅꯤ? ꯁꯣꯏꯔꯣꯏ. ꯂꯥꯏ ꯀꯌꯥ ꯈꯨꯔꯨꯝꯗꯨꯅ ꯆꯕꯥꯟ ꯀꯌꯥ ꯊꯥꯔꯕꯁꯨ ꯁꯤꯕ ꯍꯥꯏꯕꯗꯨꯃꯗꯤ ꯁꯣꯏꯔꯣꯏ. ꯃꯆꯥ ꯑꯁꯤꯃꯇꯪꯒ ꯄꯨꯟꯅ ꯍꯦꯛ ꯁꯤꯃꯤꯟꯅꯈ꯭ꯔꯕꯗꯤ ꯂꯩꯁꯦꯝꯕꯤꯒꯤ ꯄꯨꯛꯅꯤꯡ ꯑꯁꯦ ꯌꯥꯝ ꯅꯨꯡꯉꯥꯏꯒꯗꯕꯅꯤ." ꯍꯥꯎꯅꯨꯔꯣꯛ ꯂꯩꯃꯥꯕꯤꯅ ꯄꯠꯂꯤꯉꯩꯗ ꯂꯩꯁꯦꯝꯕꯤꯅ ꯂꯧꯔꯤꯕ ꯁꯛꯇꯝ ꯑꯁꯤ ꯍꯌꯤꯡꯒꯤ ꯃꯁꯛꯅꯤ꯫ ꯉꯥꯏꯍꯥꯛ ꯂꯩꯇꯦ ꯃꯍꯥꯛ ꯃꯊꯟꯇꯅ ꯀꯣꯏꯔꯥꯡ ꯂꯥꯡꯕ, ꯀꯣꯅꯨꯡ ꯃꯅꯨꯡ ꯑꯗꯨꯗ ꯏꯁꯩ ꯁꯛꯄ ꯃꯤ ꯀꯧꯗꯨꯅ ꯏꯁꯩ ꯁꯛꯍꯜꯂꯝꯃꯤ꯫ ꯖꯒꯣꯏ ꯏꯁꯩ ꯇꯧꯗꯨꯅ ꯌꯥꯌꯥ ꯂꯥꯡꯂꯝꯃꯤ꯫ ꯁꯣꯝꯗꯗꯤ ꯐꯝꯁꯦꯟꯅꯗꯨꯅ ꯂꯩꯔꯤꯕꯤ ꯂꯩꯃꯥꯕꯤꯗꯤ ꯅꯥꯔꯤꯉꯩꯗ ꯍꯦꯟꯅ ꯍꯦꯟꯖꯤꯟꯕ ꯍꯥꯏꯕꯗꯨ ꯑꯣꯏꯔꯝꯃꯤ꯫ ꯂꯨꯋꯥꯡ ꯆꯥꯎꯕꯅ ꯂꯩꯁꯦꯝꯕꯤꯗ ꯍꯥꯏꯔꯝꯃꯤ, "ꯍꯩ, ꯃꯇꯣꯏꯅꯔ ꯅꯪꯕꯨ? ꯅꯆꯦ ꯑꯁꯤꯅ ꯀꯟꯅ ꯅꯥꯗꯨꯅ ꯂꯩꯔꯤꯕꯁꯦ ꯁꯦꯕꯥꯔꯤ ꯆꯪꯒꯤꯗꯤ ꯃꯍꯥꯏꯗꯤ ꯃꯗꯨꯒꯤ ꯃꯍꯨꯠꯇ ꯖꯒꯣꯏ ꯏꯁꯩ ꯇꯧꯗꯨꯅ ꯂꯥꯡꯗꯨꯅ ꯂꯩꯕꯁꯤꯕꯨ ꯍꯧꯅꯕ꯭ꯔꯣ? ꯂꯩꯔꯛ ꯑꯃ, ꯁꯩꯁꯛ ꯑꯃ ꯍꯥꯏꯕ ꯋꯥꯐꯝ ꯑꯗꯣ ꯂꯩꯁꯦꯝꯕꯤꯒꯤ ꯐꯝꯗꯗꯤ ꯆꯠꯅꯗꯦ. ꯏꯄꯥꯝ ꯂꯝꯗꯝꯗꯣ ꯏꯅꯥꯛ ꯀꯩꯔꯥꯛ ꯈꯨꯟꯕꯒꯤ ꯍꯧꯅꯁꯥ ꯖꯒꯣꯏ ꯏꯁꯩ ꯇꯣꯏꯅ ꯇꯧꯔꯛꯏ. ꯖꯒꯣꯏ ꯏꯁꯩꯕꯨ ꯌꯥꯝꯅ ꯄꯥꯝꯖꯩ ꯑꯩꯗꯤ. ꯑꯗꯨꯅ ꯃꯁꯤꯗꯁꯨ ꯑꯩꯅ ꯇꯧꯔꯤꯕꯁꯦ. ꯐꯅ ꯑꯗꯨ ꯑꯣꯏꯔꯕꯁꯨ ꯃꯇꯥꯡ ꯇꯟꯖꯥ ꯍꯥꯏꯕ ꯑꯃ ꯂꯩꯗꯅ. ꯅꯆꯦ ꯑꯁꯤꯅ ꯀꯟꯅ ꯅꯥꯗꯨꯅ ꯂꯩꯔꯤ. ꯅꯪ ꯋꯥꯈꯜ ꯌꯥꯝꯅ ꯌꯥꯎꯃꯟꯗꯦꯗꯀꯣ." "ꯍꯥꯍꯥꯌꯣ, ꯃꯥꯒ ꯑꯩꯒꯕꯨ ꯀꯔꯤ ꯃꯔꯤ ꯂꯩꯅꯕꯒꯦ? ꯅꯥꯔꯤ ꯍꯥꯏꯕ ꯅꯠꯇ꯭ꯔꯣ? ꯁꯤꯖꯔꯁꯅꯤ ꯑꯗꯨꯝ." ꯂꯨꯋꯥꯡ ꯂꯩꯁꯦꯝꯕꯤꯅ ꯃꯄꯨꯔꯣꯏꯕꯕꯨ ꯃꯥꯇꯩꯒꯤ ꯑꯣꯏꯅꯤꯡꯂꯝꯃꯤ꯫ ꯃꯁꯤꯅ ꯍꯦꯟꯅ ꯃꯔꯨ ꯑꯣꯏꯗꯨꯅ ꯃꯆꯦꯝꯕꯨ ꯇꯥꯊꯤꯈꯤꯕꯅꯤ꯫ ꯍꯧꯖꯤꯛꯇꯤ ꯍꯥꯎꯅꯨꯔꯣꯛ ꯂꯩꯃꯥꯕꯤ ꯂꯥꯏꯀꯠꯅꯕ ꯉꯝꯗꯅ ꯁꯤꯈꯤꯔꯝꯃꯤ꯫
ꯂꯨꯋꯥꯡꯆꯥꯎꯕ ꯃꯍꯥꯛꯀꯤ ꯇꯥꯂꯣꯏꯅ ꯁꯤꯈ꯭ꯔꯕꯗ ꯍꯦꯟꯅ ꯋꯥꯈꯜ ꯈꯟꯖꯤꯟꯈꯤꯗꯨꯅ ꯑꯅꯥꯕ ꯍꯥꯏꯕꯗꯨ ꯃꯍꯥꯛꯁꯨ ꯑꯣꯏꯔꯝꯃꯤ꯫ ꯃꯄꯨꯔꯣꯏꯕꯒꯤ ꯃꯇꯧ ꯑꯁꯤꯗ ꯂꯩꯁꯦꯝꯕꯤ ꯃꯊ꯭ꯋꯥꯏ ꯌꯥꯝꯅ ꯋꯥꯖꯔꯝꯃꯤ꯫ ꯁꯦꯕꯥ ꯆꯪꯗꯨꯅ ꯊꯧꯒꯟ ꯇꯧꯖꯔꯝꯃꯤ꯫ ꯑꯗꯨꯕꯨ ꯂꯨꯋꯥꯡꯆꯥꯎꯕꯅ ꯂꯩꯁꯦꯝꯕꯤꯕꯨ ꯊꯧꯒꯟ ꯐꯪꯍꯟꯈꯤꯗꯦ꯫ ꯃꯍꯥꯛꯅ ꯍꯥꯏ, "ꯅꯪꯁꯦ ꯌꯥꯝꯅ ꯐꯠꯇꯕ ꯅꯨꯄꯤ ꯑꯣꯏꯔꯝꯂꯦ꯫ ꯅꯪꯅ ꯑꯩꯒꯤ ꯍꯧꯅꯨꯔꯣꯛ ꯂꯩꯃꯥꯕꯤꯕꯨ ꯍꯥꯠꯄꯅꯤ꯫ ꯅꯪ ꯑꯩꯒꯤ ꯅꯥꯛꯇ ꯆꯪꯂꯛꯀꯅꯨ꯫ ꯑꯩꯁꯨ ꯃꯥꯒꯤ ꯍꯩꯅ ꯃꯇꯨꯡ ꯏꯟꯗꯨꯅ ꯑꯁꯤ ꯂꯝꯕꯤꯗ ꯆꯠꯆꯈ꯭ꯔꯒꯦ꯫ ꯍꯥꯏꯕꯤꯔꯤꯕ ꯋꯥꯐꯝ ꯑꯗꯣ ꯑꯣꯟꯅꯔꯤ꯫ ꯅꯪꯒꯤꯗꯃꯛ ꯑꯩ ꯑꯃꯗꯤ ꯏꯆꯥꯄꯥꯔꯤ ꯂꯩꯔꯤꯕꯁꯤꯗꯤ ꯀꯔꯤꯁꯨ ꯇꯧꯔꯣꯏ꯫ ꯑꯈꯪ ꯑꯍꯩ ꯇꯥꯟꯅꯗꯨꯅ ꯀꯨꯞꯅ ꯂꯥꯌꯦꯡ ꯄꯊꯥꯞ ꯆꯠꯊꯈꯤꯁꯤ." ꯂꯨꯋꯥꯡꯆꯥꯎꯕꯗꯨ ꯅꯨꯃꯤꯠ ꯈꯔꯅꯤ ꯅꯥꯗꯨꯅ ꯂꯩꯔꯝꯂꯒ ꯑꯗꯨꯃꯛ ꯁꯤꯈꯤꯔꯝꯃꯤ꯫ ꯃꯄꯨꯔꯣꯏꯕꯅ ꯁꯤꯈ꯭ꯔꯕꯗ ꯂꯨꯋꯥꯡ ꯂꯩꯁꯦꯝꯕꯤꯗꯨ ꯋꯥꯈꯜ ꯈꯔ ꯇꯥꯔꯛꯄꯒꯨꯝ ꯇꯧꯔꯝꯃꯤ꯫ ꯑꯗꯨꯕꯨ ꯃꯆꯦꯅ ꯊꯝꯕꯤꯔꯝꯕ ꯅꯣꯡꯂꯝꯉꯥꯟꯕꯤꯕꯨꯗꯤ ꯇꯥꯊꯤꯅ ꯑꯗꯨꯃꯛ ꯇꯧꯔꯤ꯫ ꯍꯧꯖꯤꯛꯇꯤ ꯅꯣꯡꯂꯝꯉꯥꯟꯕꯤꯁꯨ ꯂꯩꯁꯥ ꯃꯄꯨꯡ ꯐꯥꯔꯦ꯫ ꯑꯗꯨꯒ ꯃꯗꯨ ꯅꯤꯡꯊꯧ ꯆꯈꯥꯉꯥꯟꯕꯁꯨ ꯄꯥꯈꯪ ꯀꯥꯡꯗꯣꯡ ꯐꯥꯔꯝꯃꯤ꯫ ꯃꯈꯣꯏ ꯑꯅꯤꯁꯤ ꯌꯥꯝꯅ ꯅꯨꯡꯁꯤꯅꯅ ꯂꯣꯏꯅꯔꯝꯃꯤ꯫ ꯑꯗꯨꯕꯨ ꯂꯨꯋꯥꯡ ꯂꯩꯁꯦꯝꯕꯤꯅꯗꯤ ꯃꯈꯣꯏ ꯑꯅꯤꯅ ꯇꯣꯠꯅ ꯇꯤꯟꯅꯗꯨꯅ ꯂꯩꯕꯁꯤ ꯑꯁꯨꯛꯀꯤ ꯃꯇꯤꯛ ꯄꯥꯝꯂꯝꯗꯦ꯫ ꯂꯩꯁꯦꯝꯕꯤꯅ ꯃꯆꯥꯅꯨꯄꯥꯒꯤ ꯃꯐꯝꯗ ꯍꯥꯏꯔꯝꯃꯤ, "ꯏꯃꯥꯒꯤ ꯏꯕꯨꯡꯉꯣ, ꯅꯆꯦꯒ ꯇꯤꯟꯅꯒꯅꯨ, ꯂꯣꯏꯅꯒꯅꯨ ꯍꯥꯏꯅ ꯑꯩꯅ ꯀꯌꯥꯔꯛ ꯍꯟꯅ ꯍꯥꯏꯕꯁꯤꯗ ꯅꯪꯅ ꯑꯁꯨꯛ ꯌꯥꯝꯅ ꯌꯥꯗ꯭ꯔꯤꯕꯁꯤꯕꯨ ꯀꯔꯤꯒꯤꯅꯣ? ꯅꯆꯦ ꯑꯁꯤ ꯃꯤꯐꯠꯇꯒꯤ ꯃꯆꯥꯅꯤꯅꯦ꯫ ꯏꯃꯥ, ꯏꯆꯦꯗꯤ ꯑꯩꯉꯣꯟꯗ ꯌꯥꯝ ꯂꯨꯅ ꯇꯧꯕꯤꯌꯦ꯫ ꯑꯩꯕꯨ ꯌꯥꯝ ꯂꯨꯅ ꯇꯧꯏ꯫ ꯍꯌꯦꯡꯁꯨ ꯄꯥꯠꯇ ꯏꯆꯦꯒ ꯑꯩꯒ ꯄꯨꯟꯅ ꯉꯥ ꯐꯥꯕ ꯆꯠꯃꯤꯟꯅꯒꯅꯤ꯫ ꯀꯌꯥꯗꯅꯣ ꯌꯦꯡꯉꯨꯅꯦ, ꯉꯥ ꯐꯥꯕ ꯆꯠꯄ ꯀꯥꯏꯅ꯫ ꯌꯥꯔꯣꯏ ꯌꯥꯔꯣꯏ, ꯑꯩꯅ ꯆꯠꯄ ꯌꯥꯔꯣꯏ ꯍꯥꯏꯔꯤꯕꯁꯤꯅꯤ꯫ ꯑꯩꯗꯤ ꯆꯠꯀꯅꯤ ꯍꯥꯏꯔꯤꯕꯁꯤꯅꯤ, ꯏꯆꯦꯒꯤ ꯃꯇꯨꯡ ꯏꯟꯅꯒꯅꯤ." ꯑꯁꯤ ꯍꯥꯏꯔꯒ ꯊꯣꯛꯈꯤꯔꯝꯃꯤ꯫ ꯂꯩꯁꯦꯝꯕꯤꯅ ꯃꯆꯤꯟꯅ ꯁꯣꯜꯍꯧꯏ, "ꯃꯁꯤꯒꯤ ꯂꯝꯖꯥ ꯃꯆꯥꯁꯤꯅ ꯑꯩꯒꯤ ꯏꯆꯥꯁꯤ ꯄꯨꯡꯃꯥꯡ ꯍꯦꯛ ꯃꯥꯡꯍꯜꯂꯕꯅꯤ꯫ ꯃꯍꯥꯛꯅ ꯑꯉꯥꯡ ꯑꯁꯤꯕꯨ ꯃꯁꯨꯡ ꯃꯃꯥꯟꯅꯕꯁꯨ ꯅꯠꯇꯅ ꯍꯧ ꯇꯧꯗꯨꯅ ꯂꯩꯀꯥꯏ ꯑꯁꯤ ꯁꯤꯟꯕ ꯊꯨꯡꯅ ꯍꯦꯛ ꯍꯦꯛ ꯆꯠꯂꯦ ꯍꯥꯏꯕ ꯋꯥꯅꯤ꯫ ꯅꯨꯄꯤꯅꯕꯨ ꯑꯁꯨ ꯂꯩꯀꯥꯏ ꯀꯣꯏꯕꯁꯤꯕꯨ ꯀꯔꯝꯕ ꯁꯥꯖꯠꯅꯣ? ꯃꯍꯥꯛ ꯑꯁꯦ ꯅꯨꯄꯤꯅꯤ ꯍꯥꯏꯕ ꯀꯥꯎꯕ ꯃꯥꯜꯂꯤꯅꯦ." ꯃꯊꯪꯒꯤ ꯅꯨꯃꯤꯠꯅꯤ꯫ ꯅꯣꯡꯂꯝꯉꯥꯟꯕꯤꯒ ꯃꯧꯄꯥ ꯆꯈꯥꯉꯥꯟꯕꯒ ꯃꯈꯣꯏ ꯑꯅꯤ ꯄꯨꯟꯅ ꯑꯋꯥꯡꯄꯥꯠ ꯇꯝꯅ ꯆꯠꯂꯝꯃꯤ꯫ ꯄꯥꯠ ꯑꯗꯨ ꯏꯁꯤꯡ ꯌꯥꯝꯅ ꯂꯨꯕꯗꯤ ꯑꯣꯏꯔꯝꯗꯦ꯫ ꯃꯈꯣꯏ ꯑꯅꯤꯅ ꯄꯥꯠꯇ ꯀꯨꯝꯗꯨꯅ ꯉꯥ ꯐꯥꯅꯕ ꯍꯣꯠꯅꯔꯝꯃꯤ꯫ ꯅꯣꯡꯂꯝꯉꯥꯟꯕꯤꯅ ꯃꯈꯨꯠꯇ ꯂꯣꯡꯗꯥꯏ ꯑꯃ ꯄꯥꯏꯔꯒ ꯉꯥ ꯈꯣꯜꯂꯝꯃꯤ꯫ ꯑꯗꯨꯒ ꯆꯈꯥꯉꯥꯟꯕꯅ ꯃꯈꯨꯠꯇ ꯂꯣꯡꯍꯨꯞ ꯄꯥꯏꯗꯨꯅ ꯉꯥ ꯎꯞꯂꯝꯃꯤ꯫ ꯃꯈꯣꯏ ꯑꯅꯤꯗꯨ ꯑꯃꯨꯛ ꯋꯥꯔꯤ ꯁꯥꯟꯅꯔꯝꯃꯤ꯫ "ꯏꯄ꯭ꯋꯥ, ꯅꯪꯕꯨ ꯉꯁꯤꯗꯤ ꯅꯆꯦꯒꯤ ꯍꯛꯆꯥꯡꯁꯦ ꯁ꯭ꯋꯥꯏ ꯌꯥꯝ ꯂꯥꯎꯏ꯫ ꯌꯥꯝꯅ ꯂꯥꯞꯅ ꯆꯠꯈꯤꯅꯨꯀꯣ꯫ ꯑꯁ꯭ꯋꯥꯏꯁꯤꯗ ꯑꯁꯨꯃꯛ ꯎꯞꯄꯨꯀꯣ." "ꯍꯣꯏ ꯏꯆꯦ, ꯑꯗꯣ ꯉꯥꯗꯤ ꯃꯌꯥꯝ ꯐꯥꯁꯤꯀꯣ꯫ ꯑꯩꯒꯤ ꯁꯨꯃꯥꯏꯅ ꯏꯁꯤꯡꯗ ꯀꯨꯝꯗꯨꯅ ꯉꯥ ꯐꯥꯕꯁꯦ ꯌꯥꯝ ꯅꯨꯡꯉꯥꯏ." ꯆꯈꯥꯉꯥꯟꯕꯗꯤ ꯏꯁꯤꯡ ꯑꯁꯤ ꯌꯥꯝꯅ ꯄꯥꯝꯖꯔꯝꯃꯤ꯫ ꯉꯥ ꯎꯞꯄꯒꯤ ꯃꯍꯨꯠꯇ ꯄꯥꯠ ꯑꯗꯨꯗ ꯏꯔꯣꯏꯗꯨꯅ ꯁꯥꯟꯅꯔꯝꯃꯤ꯫ ꯅꯣꯡꯂꯝꯉꯥꯟꯕꯤꯁꯨ ꯉꯥ ꯐꯥꯕ ꯑꯗꯨꯗ ꯃꯕꯨꯛꯅꯤꯡ ꯆꯪꯂꯝꯃꯤ꯫ ꯉꯥ ꯉꯥꯏꯍꯥꯛ ꯐꯥꯔꯕ ꯃꯇꯨꯡꯗ ꯃꯧꯄꯥꯕꯨ ꯑꯃꯨꯛ ꯀꯧꯔꯛꯏ, "ꯆꯈꯥꯉꯥꯟꯕ!" ꯑꯗꯨꯕꯨ ꯈꯨꯝꯂꯛꯂꯝꯗꯦ꯫ ꯃꯗꯨꯗ ꯃꯃꯥꯏ ꯂꯩꯗꯨꯅ ꯌꯦꯡꯂꯨꯕ ꯃꯇꯝꯗ ꯃꯐꯝ ꯑꯗꯨꯗ ꯃꯧꯄꯥꯅ ꯂꯩꯔꯝꯗꯕ ꯑꯗꯨꯗ ꯃꯍꯥꯛꯇꯤ ꯁ꯭ꯋꯥꯏ ꯂꯥꯎꯈꯤꯔꯝꯃꯤ꯫ ꯃꯧꯄꯥꯕꯨ ꯍꯟꯅ ꯀꯧꯖꯔꯝꯃꯤ꯫ ꯑꯗꯨꯕꯨ ꯀꯅꯥ ꯑꯃꯠꯇꯅ ꯈꯨꯝꯂꯛꯂꯝꯗꯦ꯫ ꯄꯥꯠ ꯃꯌꯥꯏ ꯑꯗꯨꯗ ꯃꯧꯄꯥꯅ ꯄꯥꯏꯈꯤꯕ ꯂꯣꯡꯍꯨꯞ ꯑꯗꯨꯅ ꯇꯥꯎꯗꯨꯅ ꯂꯩꯔꯤꯕꯗꯨ ꯎꯔꯝꯃꯤ꯫ ꯃꯗꯨꯕꯨ ꯎꯕꯗ ꯃꯧꯄꯥꯗꯨ ꯁꯣꯏꯗꯅ ꯏꯔꯥꯛꯅꯔꯝꯒꯅꯤ ꯍꯥꯏꯕ ꯃꯍꯥꯛꯅ ꯈꯪꯂꯝꯃꯤ꯫ ꯅꯣꯡꯂꯝꯉꯥꯟꯕꯤꯅ ꯄꯥꯈꯠꯄ ꯑꯃꯒ ꯂꯣꯏꯅꯅ ꯏꯁꯤꯡꯗ ꯏꯔꯨꯞꯇꯨꯅ ꯃꯧꯄꯥꯕꯨ ꯀꯣꯏꯊꯤ ꯊꯤꯖꯔꯝꯃꯤ꯫ ꯑꯗꯨꯕꯨ ꯊꯤꯕ ꯐꯪꯂꯝꯗꯦ꯫ ꯃꯁꯤꯗ ꯃꯍꯥꯛ ꯋꯥꯈꯜ ꯌꯥꯝꯅ ꯋꯥꯔꯝꯃꯤ꯫ ꯂꯩꯔꯩ ꯃꯄꯥꯟꯗ ꯀꯥꯈꯠꯂꯛꯇꯨꯅ ꯑꯃꯨꯛ ꯇꯨꯃꯤꯟꯅ ꯐꯝꯊꯩ꯫ ꯑꯗꯨꯒ ꯑꯀꯣꯏꯕ ꯑꯗꯨꯗ ꯀꯣꯏꯌꯦꯡ ꯌꯦꯡꯉꯤ꯫ ꯑꯌꯨꯛꯀꯤ ꯆꯥꯛꯉꯟ ꯆꯥꯔꯒ ꯄꯥꯠꯇ ꯉꯥ ꯐꯥꯕ ꯀꯨꯝꯂꯛꯈꯤꯕ ꯑꯗꯨꯅ ꯅꯨꯃꯤꯠꯅ ꯃꯀꯣꯟ ꯆꯪꯁꯤꯟꯈ꯭ꯔꯕ ꯃꯇꯝ ꯑꯗꯨ ꯐꯥꯎꯕ ꯃꯍꯥꯛ ꯄꯥꯠ ꯃꯄꯥꯟ ꯑꯗꯨꯗ ꯐꯝꯗꯨꯅ ꯂꯩꯔꯤ꯫ ꯃꯍꯥꯛ ꯇꯧꯐꯝ ꯈꯪꯂꯝꯗꯦ꯫ ꯑꯃꯨꯛꯁꯨ ꯈꯜꯂꯤ, ꯍꯣꯔꯦꯟ ꯃꯣꯡꯕ ꯌꯨꯝ ꯌꯧꯔꯒ ꯄꯂꯦꯝ ꯏꯃꯥꯇꯣꯟꯅ ꯏꯄ꯭ꯋꯥꯕꯨ ꯍꯪꯂꯛꯂꯒ ꯑꯩꯅ ꯈꯨꯝꯒꯗꯧꯔꯤꯕꯁꯤꯕꯨ ꯀꯔꯤꯅꯣ? ꯑꯩꯕꯨ ꯌꯨꯝꯗ ꯍꯟꯖꯤꯜꯂꯔꯣꯏꯁꯤꯔꯅꯦ? ꯄꯂꯦꯝ ꯏꯃꯥꯒꯤ ꯆꯩꯗꯤ ꯆꯥꯕ ꯁꯣꯏꯔꯔꯣꯏ ꯑꯩ." ꯁꯣꯝꯗꯅ ꯄꯂꯦꯝ ꯃꯃꯥꯇꯣꯟ ꯂꯨꯋꯥꯡ ꯂꯩꯁꯦꯝꯕꯤꯗꯤ ꯁꯥꯎꯕꯅ ꯂꯣꯏꯔꯝꯃꯤ꯫ "ꯉꯁꯥꯏ ꯑꯌꯨꯛꯇꯒꯤ ꯆꯠꯈꯤꯕꯗꯨꯕꯨ ꯍꯧꯖꯤꯛ ꯐꯥꯎꯕ ꯍꯜꯂꯛꯇꯦꯅꯦ꯫ ꯀꯔꯤꯕꯨ ꯇꯧꯗꯨꯅ ꯂꯩꯔꯤꯕꯖꯥꯠꯅꯣ? ꯑꯩꯗꯤ ꯑꯣꯟꯊꯣꯛꯅ ꯁꯥꯎꯅꯤꯡꯂꯦꯗ꯫ ꯃꯗꯨꯒꯤ ꯃꯆꯥꯗꯣ ꯍꯟꯊꯍꯜꯂꯛꯈꯤꯁꯅꯨ, ꯊꯤꯛ ꯇꯧꯒꯦ ꯉꯁꯤꯗꯤ꯫ ꯃꯃꯥ ꯑꯁꯤꯕꯗꯨꯅ ꯅꯤꯡꯊꯤꯅ ꯋꯥꯔꯛ ꯋꯥꯇꯦꯝꯕꯤꯍꯧꯗ꯭ꯔꯕꯅꯤꯅ ꯑꯩꯅ ꯋꯥꯔꯛꯄ ꯇꯥꯔꯦꯗꯅ." ꯃꯆꯥꯕꯨ ꯍꯜꯂꯛꯄ꯭ꯔꯥ ꯍꯥꯏꯅ ꯉꯥꯏꯔꯕꯁꯨ
ꯍꯜꯂꯛꯃꯟꯗ꯭ꯔꯕ ꯑꯗꯨꯗ ꯃꯈꯣꯏ ꯑꯅꯤꯅ ꯆꯠꯈꯤꯕ ꯄꯥꯠ ꯑꯗꯨ ꯇꯝꯅ ꯆꯠꯂꯝꯃꯤ꯫ ꯄꯥꯠ ꯃꯄꯥꯟ ꯑꯗꯨꯗ ꯅꯣꯡꯂꯝꯉꯥꯟꯕꯤꯅ ꯃꯊꯟꯇ ꯐꯝꯗꯨꯅ ꯂꯩꯔꯤꯕꯗꯨ ꯎꯔꯝꯃꯤ꯫ ꯃꯍꯥꯛꯀꯤ ꯃꯅꯥꯛꯇ ꯊꯨꯅ ꯆꯪꯂꯝꯃꯤ ꯑꯗꯨꯒ ꯁꯥꯎꯅ ꯍꯥꯏꯔꯝꯃꯤ, "ꯍꯩ, ꯅꯨꯃꯤꯠꯅ ꯇꯥꯔꯕꯁꯤ ꯐꯥꯎꯕ ꯌꯨꯝꯗ ꯍꯟꯖꯤꯟꯒꯅꯤ ꯍꯥꯏꯕ ꯈꯪꯗꯕ ꯅꯪꯕꯨ ꯀꯔꯝꯕ ꯃꯆꯥꯅꯣꯅꯦ? ꯅꯃꯥ ꯑꯁꯤꯕꯗꯨꯅ ꯑꯁꯨꯝꯕ ꯂꯤꯆꯠ ꯆꯠꯂꯨ ꯍꯥꯏꯅ ꯇꯥꯛꯄꯤꯔꯝꯕ꯭ꯔꯅꯦꯍꯦ? ꯀꯗꯥꯏ ꯏꯆꯥꯗꯤ? ꯏꯆꯥ ꯀꯗꯥꯏꯗ ꯂꯩꯈ꯭ꯔꯕꯒꯦ?" ꯅꯣꯡꯂꯝꯉꯥꯟꯕꯤꯗꯤ ꯃꯃꯥꯇꯣꯟꯅ ꯃꯥꯒꯤ ꯃꯅꯥꯛꯇ ꯂꯦꯞꯄ ꯑꯁꯤꯗ ꯍꯦꯟꯅ ꯃꯤꯄꯥꯏꯈꯤꯔꯝꯃꯤ꯫ ꯃꯃꯥꯇꯣꯟꯅ ꯑꯗꯨꯝꯅ ꯉꯥꯡꯗꯨꯅ ꯍꯪꯂꯕ ꯑꯗꯨꯗ ꯑꯁꯦꯡꯕꯗꯨ ꯍꯥꯏꯗꯣꯛꯂꯨꯔꯕꯗꯤ ꯐꯔꯣꯏ ꯈꯟꯗꯨꯅ ꯑꯁꯨꯝꯅ ꯈꯨꯝꯂꯝꯃꯤ, "ꯏꯃꯥꯇꯣꯟ, ꯏꯄ꯭ꯋꯥ ꯆꯈꯥꯉꯥꯟꯕꯗꯣ ꯊꯪꯅꯕ ꯂꯩꯀꯥꯏ ꯑꯁꯤꯗ ꯃꯃꯥꯟꯅꯕꯁꯤꯡꯒ ꯆꯠꯈꯤꯕꯅꯤ, ꯑꯗꯨꯕꯨ ꯍꯧꯖꯤꯛ ꯐꯥꯎꯕ ꯍꯜꯂꯛꯇꯦ꯫ ꯃꯍꯥꯛꯅ ꯍꯜꯂꯛꯇꯕꯁꯤꯗ ꯑꯩ ꯏꯊꯟꯗ ꯌꯨꯝꯗ ꯍꯟꯖꯤꯟꯕꯗꯣ ꯌꯥꯗ꯭ꯔꯕ, ꯑꯗꯨꯒꯤ ꯃꯍꯥꯛꯄꯨ ꯍꯜꯂꯛꯄ ꯉꯥꯏꯔꯝꯕꯅꯤ." "ꯃꯃꯥꯟꯅꯕꯁꯤꯡꯒ ꯆꯠꯈ꯭ꯔꯦ ꯍꯥꯏꯕꯗꯣ ꯅꯪꯅ ꯉꯁꯥꯏꯅ ꯌꯨꯝꯗ ꯍꯜꯂꯛꯇꯨꯅ ꯇꯝꯂꯔꯕꯗꯤ ꯑꯩꯅꯁꯨ ꯌꯥꯝꯅ ꯋꯥꯔꯤꯕꯁꯦ ꯋꯥꯐꯝ ꯊꯣꯛꯂꯤꯕ꯭ꯔꯣ? ꯅꯪ ꯑꯁꯦ ꯑꯣꯟꯊꯣꯛꯅ ꯋꯥꯈꯜ ꯌꯥꯎꯃꯟꯗꯦꯗꯀꯣ꯫ ꯂꯥꯛꯆꯔꯁꯅꯤ, ꯅꯨꯃꯤꯠ ꯑꯁꯦ ꯇꯥꯔꯕꯗꯤ ꯌꯨꯝꯗ ꯍꯜꯂꯛꯅꯕ ꯍꯣꯠꯅꯧ꯫ ꯏꯆꯥꯗꯣ ꯅꯪꯒ ꯂꯣꯏꯅꯕꯗꯒꯤ ꯅꯪꯒꯤ ꯁꯥꯖꯠ ꯑꯁꯦ ꯇꯨꯡꯏꯟꯅꯔꯤ." ꯂꯩꯁꯦꯝꯕꯤꯅ ꯆꯩꯗꯨꯅ ꯃꯌꯨꯝꯗ ꯃꯈꯣꯏ ꯑꯅꯤ ꯆꯠꯂꯝꯃꯤ꯫ ꯅꯣꯡꯂꯝꯉꯥꯟꯕꯤꯗꯤ ꯃꯍꯥꯛꯅ ꯍꯥꯏꯖꯤꯟꯈꯤꯕ ꯋꯥꯐꯝ ꯑꯗꯨꯅ ꯃꯔꯝ ꯑꯣꯏꯔꯒ ꯍꯦꯟꯅ ꯄꯥꯈꯠꯄ ꯍꯥꯏꯕꯗꯨ ꯑꯣꯏꯔꯝꯃꯤ꯫ ꯁꯣꯝꯗꯅ ꯂꯨꯋꯥꯡ ꯂꯩꯁꯦꯝꯕꯤꯅ ꯃꯆꯥꯕꯨ ꯍꯜꯂꯛꯄ꯭ꯔꯥ ꯍꯥꯏꯅ ꯉꯥꯏꯕ ꯌꯥꯕ ꯉꯥꯏꯔꯝꯃꯤ, ꯑꯗꯨꯕꯨ ꯍꯜꯂꯛꯄ ꯀꯧꯕꯗꯤ ꯂꯩꯔꯝꯗꯦ꯫ ꯅꯣꯡꯂꯝꯉꯥꯟꯕꯤꯅ ꯃꯄꯥꯟꯗ ꯊꯣꯔꯛꯇꯨꯅ ꯃꯃꯥꯇꯣꯟꯕꯨ ꯌꯦꯡꯗꯨꯅ ꯇꯞꯅ ꯍꯥꯏꯔꯛꯏ, "ꯏꯃꯥꯇꯣꯟ, ꯏꯄꯥꯗꯣ ꯍꯌꯦꯡ ꯁꯣꯏꯅ ꯂꯥꯛꯆꯔꯁꯅꯤ꯫ ꯍꯧꯖꯤꯛꯇꯤ ꯊꯦꯡꯁꯨ ꯊꯦꯡꯂꯦ, ꯏꯃꯨꯡꯗ ꯆꯪꯂꯁꯤ." "ꯍꯩ, ꯑꯩꯉꯣꯟꯗꯅꯦ ꯋꯥꯒ ꯑꯃꯇ ꯍꯥꯏꯔꯛꯀꯅꯨ꯫ ꯅꯪ ꯑꯗꯨꯝ ꯏꯃꯨꯡꯗ ꯂꯩꯌꯨ꯫ ꯏꯆꯥꯅ ꯍꯜꯂꯛꯇ꯭ꯔꯒ ꯃꯃꯥ ꯑꯩꯅ ꯀꯔꯝꯅ ꯇꯨꯃꯤꯟꯅ ꯂꯩꯇꯥꯅ ꯂꯩꯒꯗꯣꯔꯤꯕꯅꯣ? ꯑꯩ ꯌꯥꯝꯅ ꯆꯤꯡꯅꯩ ꯍꯥꯏꯔꯤꯕꯁꯤꯅꯤ꯫ ꯏꯆꯥꯗꯨꯅ ꯑꯁꯣꯏ ꯑꯉꯥꯝ ꯐꯠꯇ ꯅꯨꯡꯗ ꯊꯣꯛꯂꯝꯂꯕꯗꯤ ꯅꯪ ꯀꯌꯥ ꯋꯥꯌꯣꯡ ꯆꯥꯔꯣꯏ ꯍꯥꯏꯔꯤꯕꯁꯤꯅꯤ꯫ ꯅꯪꯅ ꯏꯆꯥꯗꯣ ꯄꯨꯡꯃꯥꯡ ꯃꯥꯡꯍꯜꯂꯕꯅꯤ." ꯅꯣꯡꯂꯝꯉꯥꯟꯕꯤꯗꯤ ꯃꯈꯥ ꯇꯥꯔꯨꯗꯅ ꯏꯃꯨꯡꯗ ꯇꯨꯃꯤꯟꯅ ꯆꯪꯂꯝꯃꯤ꯫ ꯐꯃꯨꯡꯗ ꯍꯤꯞꯅ ꯋꯥꯈꯜ ꯈꯜꯂꯝꯃꯤ꯫ "ꯏꯄ꯭ꯋꯥꯗꯤ ꯄꯥꯠꯇ ꯏꯔꯥꯛꯅꯗꯨꯅ ꯁꯤꯈ꯭ꯔꯦ꯫ ꯑꯩꯅꯗꯤ ꯏꯃꯥꯇꯣꯟꯗ ꯃꯃꯥꯟꯅꯕꯒ ꯆꯠꯈꯤ ꯍꯥꯏꯅ ꯍꯥꯏꯖꯤꯜꯂꯝꯃꯤ꯫ ꯑꯩꯅ ꯍꯥꯏꯖꯤꯜꯂꯤꯕ ꯋꯥꯐꯝ ꯑꯁꯦ ꯀꯔꯤꯒꯨꯝꯕ ꯏꯃꯥꯇꯣꯟꯗ ꯈꯪꯂꯛꯄ ꯊꯣꯛꯂꯕꯗꯤ ꯑꯩ ꯁꯣꯏꯗꯅ ꯁꯤꯕ ꯇꯥꯔꯦ꯫ ꯑꯗꯨꯅ ꯍꯌꯦꯡ ꯑꯌꯨꯛ ꯑꯉꯟꯕꯗ ꯄꯥꯠꯇ ꯀꯨꯝꯗꯨꯅ ꯏꯄ꯭ꯋꯥꯕꯨ ꯊꯤꯔꯒꯦ꯫ ꯏꯄ꯭ꯋꯥꯒꯤ ꯍꯛꯆꯥꯡꯕꯨ ꯑꯩꯅ ꯂꯣꯠꯁꯤꯟꯗꯨꯅ ꯊꯝꯂꯒꯦ." ꯑꯁꯨꯝꯅ ꯈꯟꯗꯨꯅ ꯑꯍꯤꯡ ꯑꯗꯨꯝ ꯂꯦꯜꯂꯝꯃꯤ꯫ ꯁꯖꯤꯛ ꯃꯁꯣꯡ ꯀꯥꯈ꯭ꯔꯇꯨꯡ ꯂꯥꯏꯔꯦꯟ ꯂꯥꯕ ꯌꯥꯎꯋꯠꯂꯛꯄ ꯃꯇꯝ ꯑꯗꯨꯗ ꯑꯃꯝ ꯑꯉꯥꯟ ꯁꯤꯡꯅꯗ꯭ꯔꯤꯉꯩ ꯅꯣꯡꯂꯝꯉꯥꯟꯕꯤꯁꯨ ꯍꯧꯒꯠꯂꯝꯃꯤ꯫ ꯃꯈꯨꯠꯇ ꯈꯨꯠꯂꯥꯏ ꯄꯥꯏꯗꯨꯅ ꯑꯋꯥꯡꯄꯥꯠ ꯇꯝꯅ ꯊꯨꯅ ꯌꯥꯡꯅ ꯆꯠꯂꯝꯃꯤ꯫ ꯅꯣꯡꯉꯥꯜꯂꯝꯗꯥꯏ ꯇꯥꯕ ꯆꯦꯛꯂꯥꯅ ꯌꯥꯀꯥꯏ ꯈꯣꯟꯖꯦꯜꯅ ꯏꯁꯩ ꯁꯛꯂꯤ꯫ ꯇꯥꯏꯕꯪ ꯀꯅꯥ ꯑꯃꯗꯤ ꯈꯣꯝꯂꯦꯟ ꯇꯨꯝꯈꯨꯟ ꯍꯧꯗ꯭ꯔꯤ꯫ ꯃꯔꯟꯌꯥꯏꯗ ꯂꯣꯏꯅ ꯇꯥꯔꯗꯨꯅ ꯂꯩꯔꯤ꯫ ꯃꯇꯥꯡ ꯇꯥꯟꯖꯥ ꯑꯁꯤꯗ ꯅꯣꯡꯂꯝꯉꯥꯟꯕꯤꯅ ꯄꯥꯠꯀꯤ ꯈꯣꯡꯕꯥꯟ ꯌꯧꯔꯗꯨꯅ ꯂꯨꯔꯕ ꯂꯥꯏꯖ ꯏꯄꯥꯛꯇ ꯃꯨꯟꯅ ꯌꯦꯡꯗꯨꯅ ꯃꯆꯤꯟꯅ ꯁꯣꯟꯖꯩ, "ꯏꯆꯦꯝꯒꯤ ꯏꯄꯥ ꯅꯨꯡꯁꯤꯕ, ꯆꯈꯥꯉꯥꯟꯕ ꯑꯍꯦꯟꯕ, ꯅꯪꯅ ꯂꯥꯏꯖ ꯏꯔꯣꯟꯅꯨꯡꯗ ꯂꯨꯞꯈꯤꯕꯅ ꯅꯆꯦꯝ ꯑꯩꯗꯤ ꯀꯛꯉꯥꯎꯅꯔꯤ꯫ ꯃꯣꯡꯕ ꯌꯨꯝꯂꯦꯟꯗꯣ ꯃꯗꯨꯗꯁꯨ ꯄꯂꯩ ꯏꯃꯥꯇꯣꯟꯅ ꯑꯩꯕꯨ ꯇꯥꯊꯤꯅ ꯆꯩꯕꯤꯔꯦ꯫ ꯆꯩꯔꯛ ꯑꯁꯤꯗ ꯅꯪꯒꯤ ꯂꯤꯛꯈꯨꯟꯕꯨ ꯑꯃꯨꯛ ꯃꯈꯣꯏꯅ ꯈꯪꯈꯤꯕ ꯊꯣꯛꯂꯕꯗꯤ ꯑꯩꯗꯤ ꯁꯣꯏꯗꯅ ꯁꯤꯕ ꯇꯥꯔꯦ꯫ ꯋꯥꯐꯝ ꯑꯁꯤꯗ ꯏꯆꯦꯒꯤ ꯏꯔꯥꯜꯗꯤ ꯀꯔꯤꯁꯨ ꯂꯩꯇꯕꯅꯤꯀꯣ꯫ ꯏꯆꯦꯝꯗꯤ ꯂꯥꯟꯗꯦ꯫ ꯑꯩꯅ ꯂꯥꯟꯗꯕꯃꯛꯇ ꯑꯣꯏꯔꯕꯗꯤ ꯏꯆꯦꯅ ꯅꯪꯕꯨ ꯐꯪꯕ ꯉꯝꯕ ꯑꯣꯏꯖꯒꯦꯀꯣ꯫ ꯍꯦ ꯈꯣꯌꯨꯝ ꯂꯥꯏ, ꯇꯣꯜꯂꯕꯤ ꯅꯃꯣꯝ ꯑꯩꯒꯤ ꯌꯥꯝꯖꯦꯜ ꯂꯥꯏꯕꯛꯇ ꯏꯄ꯭ꯋꯥꯕꯨ ꯐꯪꯅꯕ ꯄꯤꯅꯕꯤꯌꯨꯀꯣ." ꯅꯣꯡꯂꯝꯉꯥꯟꯕꯤꯅ ꯃꯕꯨꯛꯅꯤꯡꯗ ꯆꯤꯡꯉꯨ ꯃꯥꯕꯨ ꯆꯦꯠꯅ ꯅꯤꯡꯖꯗꯨꯅ ꯄꯥꯠ ꯑꯗꯨꯗ ꯀꯨꯝꯊꯔꯝꯃꯤ꯫ ꯂꯨꯔꯕ ꯏꯔꯣꯟꯅꯨꯡ ꯑꯗꯨꯗ ꯂꯨꯞꯇꯨꯅ ꯃꯧꯄꯥ ꯅꯨꯄꯥꯕꯨ ꯊꯤꯔꯝꯃꯤ, ꯑꯗꯨꯕꯨ ꯐꯪꯂꯝꯗꯦ꯫ ꯍꯟꯅ ꯊꯤꯔꯝꯃꯤ꯫ "ꯅꯪꯕꯨ ꯂꯨꯔ ꯈꯣꯡꯅꯨꯡ ꯑꯁꯤꯒꯤ ꯀꯔꯝꯕ ꯍꯤꯗꯦꯟꯅ ꯂꯣꯠꯄꯅꯣ? ꯀꯩꯀꯨ ꯐꯣꯡꯂꯣ ꯅꯨꯡꯁꯤꯕ, ꯅꯆꯦꯝꯗꯤ ꯊꯋꯥꯏ ꯋꯥꯔꯦꯅꯦ." ꯂꯩꯊꯛ ꯂꯩꯈꯥ ꯈꯣꯟꯗꯨꯅ ꯃꯧꯄꯥꯕꯨ ꯀꯣꯏꯊꯤ ꯊꯤꯖꯔꯕꯗ ꯐꯪꯕ ꯀꯧꯕꯗꯤ ꯑꯗꯨꯃꯛ ꯂꯩꯔꯝꯗꯦ꯫ ꯃꯍꯥꯛꯅ ꯃꯧꯄꯥꯕꯨ ꯊꯤꯕꯗ ꯀꯣꯔꯧ ꯅꯨꯃꯤꯠꯁꯨ ꯋꯥꯡꯒꯣꯟ ꯄꯥꯛꯅ ꯋꯥꯡꯗꯨꯅ ꯂꯩꯔꯝꯂꯤ꯫ ꯇꯥꯟꯖꯥ ꯑꯗꯨꯗ ꯂꯨꯋꯥꯡ ꯂꯩꯁꯦꯝꯕꯤꯗꯨ ꯄꯥꯠ ꯃꯄꯥꯟ ꯑꯗꯨꯗ ꯂꯥꯛꯇꯨꯅ ꯅꯣꯡꯂꯝꯉꯥꯟꯕꯤꯕꯨ ꯌꯦꯡꯗꯨꯅ ꯃꯈꯣꯟ ꯀꯟꯅ ꯂꯥꯎꯔꯛꯂꯝꯃꯤ, "ꯍꯩ, ꯑꯌꯨꯛ ꯌꯦꯟꯗ ꯑꯁꯤꯗ ꯄꯥꯠꯇ ꯀꯨꯝꯕꯁꯤꯕꯨ ꯀꯔꯤ ꯃꯇꯧꯅꯣ? ꯄꯥꯠ ꯑꯁꯤꯕꯨ ꯂꯩꯅꯥꯡ ꯇꯝꯕ ꯃꯈꯩ ꯅꯩꯈꯥꯏꯔꯤꯕꯁꯤꯕꯨ ꯀꯔꯤꯕꯨ ꯊꯤꯔꯤꯕꯅꯣ? ꯃꯊꯛ ꯑꯁꯤꯗ ꯌꯥꯝꯅ ꯊꯨꯅ ꯀꯥꯈꯠꯂꯧ." ꯅꯣꯡꯂꯝꯉꯥꯟꯕꯤꯗꯤ ꯃꯃꯥꯇꯣꯟꯅ ꯂꯥꯛꯄ ꯑꯗꯨꯗ ꯑꯔꯣꯟꯕ ꯋꯥꯐꯝ ꯑꯗꯨꯕꯨ ꯈꯪꯈ꯭ꯔꯕ ꯖꯥꯠꯂꯥ ꯍꯥꯏꯅ ꯄꯥꯈꯠꯆꯔꯝꯃꯤ꯫ ꯀꯤꯅ ꯂꯩꯔꯥꯏ ꯃꯄꯥꯟꯗ ꯀꯥꯈꯠꯂꯛꯂꯝꯃꯤ꯫ ꯂꯩꯁꯦꯝꯕꯤꯅ ꯃꯈꯥ ꯇꯥꯅ ꯍꯥꯏ, "ꯏꯆꯥꯗꯣ
ꯂꯩꯀꯥꯏ ꯋꯥꯡꯃ ꯄꯂꯥꯟꯈꯤ ꯍꯥꯏꯕ ꯅꯠꯇ꯭ꯔꯥ? ꯍꯧꯖꯤꯛꯃꯛ ꯆꯠꯇꯨꯅ ꯊꯤꯔꯨꯆꯣ. ꯉꯁꯤꯒꯤ ꯅꯨꯃꯤꯠꯇ ꯄꯨꯗꯨꯅ ꯂꯥꯛꯀꯗꯕꯅꯤ. ꯏꯆꯥꯗꯣ ꯍꯦꯛ ꯄꯨꯔꯛꯇ꯭ꯔꯤꯕ ꯃꯈꯩ ꯌꯨꯝꯗ ꯍꯟꯖꯤꯜꯂꯛꯄ ꯌꯥꯔꯣꯏ ꯅꯪ. ꯑꯁꯨꯝꯅ ꯍꯥꯏꯔꯝꯂꯒ ꯆꯠꯈꯤꯔꯝꯃꯤ ꯅꯣꯡꯂꯝꯉꯥꯟꯕꯤꯅ ꯑꯆꯣꯠꯄ ꯃꯐꯤ ꯑꯗꯨꯕꯨ ꯍꯣꯡꯗꯣꯛꯇꯨꯅ ꯊꯪꯅꯕ ꯂꯩꯀꯥꯏ ꯑꯗꯨꯗ ꯃꯈꯣꯡꯅ ꯑꯃꯨꯛ ꯆꯠꯂꯝꯃꯤ. ꯂꯝꯕꯤꯗ ꯊꯦꯡꯅꯕ ꯃꯤꯁꯤꯡꯗ ꯃꯧꯄꯥꯕꯨ ꯎꯕ꯭ꯔꯥ ꯍꯥꯏꯅ ꯍꯪꯖꯔꯝꯃꯤ. ꯑꯗꯨꯕꯨ ꯀꯅꯥ ꯑꯃꯠꯇꯅ ꯎꯏ ꯀꯧꯕꯗꯤ ꯍꯥꯏꯔꯝꯗꯦ. ꯅꯣꯡꯂꯝꯉꯥꯟꯕꯤꯗꯤ ꯃꯊ꯭ꯋꯥꯏ ꯍꯦꯟꯅ ꯋꯥꯔꯗꯨꯅ ꯑꯆꯤꯛꯄ ꯂꯝꯍꯥꯡ ꯑꯃꯗ ꯍꯧꯕ ꯎꯖꯥꯎ ꯑꯃꯒꯤ ꯃꯈꯥꯗ ꯆꯪꯗꯨꯅ ꯐꯝꯗꯨꯅ ꯂꯩꯔꯝꯃꯤ. ꯐꯝꯅ ꯋꯥꯈꯜ ꯀꯌꯥ ꯑꯃꯁꯨ ꯈꯜꯂꯝꯃꯤ. ꯏꯄꯥꯕꯨ ꯑꯩꯅ ꯀꯔꯥꯏꯗꯅꯣ ꯊꯤꯔꯨꯒꯗꯕꯁꯤꯕꯣ? ꯂꯥꯏꯖ ꯏꯅꯨꯡꯗ ꯌꯦꯡꯂꯤ ꯂꯩꯇꯦ. ꯂꯩꯀꯥꯏ ꯄꯂꯥꯟꯗꯨꯅ ꯌꯦꯡꯂꯦ, ꯊꯤꯕ ꯐꯪꯗꯦ. ꯏꯄꯥꯕꯨ ꯐꯪꯗ꯭ꯔꯕꯗꯤ ꯑꯩꯗꯤ ꯌꯨꯝꯗ ꯍꯟꯖꯤꯟꯕ ꯌꯥꯔꯣꯏꯗꯧꯔꯤ. ꯑꯁꯨꯝꯅ ꯋꯥꯈꯜ ꯈꯜꯂꯤꯉꯩ ꯑꯁꯤꯗ ꯅꯨꯄꯥ ꯑꯃꯈꯛ ꯁꯒꯣꯜ ꯇꯣꯡꯗꯨꯅ ꯃꯍꯥꯛꯀꯤ ꯃꯅꯥꯛ ꯇꯝꯅ ꯊꯧꯖꯤꯜꯂꯛꯂꯝꯃꯤ. ꯅꯨꯄꯥ ꯑꯗꯨꯅ ꯍꯥꯏꯔꯛꯏ, "ꯏꯕꯦꯝꯃ, ꯑꯆꯤꯛꯄ ꯂꯝꯍꯥꯡ ꯑꯁꯤꯗ ꯅꯪ ꯅꯊꯟꯇ ꯆꯤꯟꯇꯥ ꯇꯧꯗꯨꯅ ꯐꯝꯗꯨꯅ ꯂꯩꯔꯝꯂꯤꯕ ꯀꯔꯤꯒꯤꯅꯣꯅꯦ?" ꯅꯣꯡꯂꯝꯉꯥꯟꯕꯤꯅ ꯑꯁꯦꯡꯕ ꯄꯨꯝꯕ ꯑꯗꯨ ꯂꯣꯏꯅ ꯍꯥꯏꯖꯔꯝꯃꯤ. "ꯄꯟꯊꯧ ꯃꯥꯟꯕ, ꯅꯃꯣꯝ ꯑꯩꯒꯤ ꯄꯣꯛꯃꯤꯟꯅꯗꯕ ꯏꯗꯨ ꯏꯄꯥ ꯑꯃꯈꯛ ꯂꯩꯖꯩ. ꯃꯍꯥꯛꯇꯣ ꯉꯔꯥꯡꯒꯤ ꯅꯨꯃꯤꯠꯇ ꯂꯪꯂꯥ ꯂꯪꯖꯤꯟ ꯈꯪꯗꯅ ꯃꯥꯡꯈ꯭ꯔꯦ. ꯃꯆꯦꯝ ꯑꯩꯅ ꯏꯄꯥꯒꯤ ꯃꯔꯥ ꯈꯣꯡꯒꯨꯜ ꯂꯤꯕꯗꯁꯨ ꯂꯤꯋꯥꯏꯕ ꯉꯝꯗ꯭ꯔꯦ. ꯏꯄꯥꯕꯨ ꯄꯨꯁꯤꯜꯂꯛꯇ꯭ꯔꯕꯗꯤ ꯄꯂꯦꯝ ꯏꯃꯥꯇꯣꯟꯅ ꯑꯩꯕꯨ ꯌꯨꯝꯗ ꯍꯜꯂꯛꯀꯅꯨ, ꯆꯪꯍꯜꯂꯣꯏ ꯍꯥꯏꯅ ꯄꯥꯎꯃꯩꯂꯦ. ꯋꯥꯈꯜ ꯑꯁꯤꯗ ꯐꯨꯡꯕꯪꯅꯗꯨꯅ ꯑꯩ ꯂꯩꯔꯝꯕꯅꯤ." ꯁꯒꯣꯜ ꯇꯣꯡꯕ ꯅꯨꯄꯥ ꯑꯁꯤ ꯂꯩꯕꯥꯛ ꯑꯁꯤꯒꯤ ꯅꯤꯡꯊꯧꯅꯤ. ꯃꯃꯤꯡꯅ ꯇꯣꯝꯄꯣꯛꯄ ꯀꯧꯔꯝꯃꯤ. ꯃꯍꯥꯛꯅ ꯑꯃꯨꯛ ꯍꯥꯏꯔꯛꯏ, "ꯅꯧꯄꯥ ꯃꯥꯡꯈ꯭ꯔꯦ ꯍꯥꯏꯕ? ꯁꯦ, ꯀꯔꯤꯁꯨ ꯇꯧꯔꯣꯏ. ꯑꯩꯅ ꯁꯣꯏꯗꯅ ꯐꯪꯅꯕ ꯊꯤꯒꯦ. ꯅꯧꯄꯥꯕꯨ ꯐꯪꯗ꯭ꯔꯤꯉꯩ ꯃꯇꯝ ꯈꯔꯁꯤꯗꯤ ꯑꯩꯒꯤ ꯅꯥꯛꯇ ꯂꯩꯔꯔꯣ. ꯑꯗꯣ ꯏꯃꯣꯝ ꯅꯪꯒꯤ ꯄꯂꯦꯝ ꯄꯟꯊꯧ ꯑꯅꯤꯒꯤ ꯀꯣꯂꯣꯏꯃꯤꯡꯗꯤ ꯀꯔꯤ ꯀꯧꯕꯒꯦ?" "ꯈꯝꯅꯨꯡ ꯁꯋꯥ ꯇꯥꯟꯈ꯭ꯔꯕ ꯄꯟꯊꯧꯒꯤ ꯀꯣꯂꯣꯏꯃꯤꯡꯅ ꯂꯨꯋꯥꯡ ꯆꯥꯎꯕ, ꯑꯗꯨꯒ ꯄꯂꯦꯝ ꯏꯃꯥꯒꯤ ꯃꯤꯡꯅ ꯍꯧꯅꯨꯔꯣꯛ ꯂꯩꯃꯥꯕꯤ ꯂꯥꯏꯔꯕꯤ ꯀꯧꯏꯗꯣ." ꯋꯥꯐꯝ ꯑꯁꯤꯗ ꯅꯤꯡꯊꯧ ꯃꯍꯥꯛꯇꯤ ꯁ꯭ꯋꯥꯏ ꯂꯥꯎꯈꯤꯔꯝꯃꯤ. ꯃꯆꯤꯟ ꯑꯗꯨꯗꯒꯤ ꯍꯥꯏꯗꯣꯔꯛꯂꯝꯃꯤ, "ꯍꯧꯅꯨꯔꯣꯛ ꯂꯩꯃꯥꯕꯤꯒꯤ ꯃꯆꯥꯅꯤ ꯍꯥꯏꯕ?" ꯑꯁꯤ ꯍꯥꯏꯔꯒ ꯅꯣꯡꯂꯝꯉꯥꯟꯕꯤꯕꯨ ꯃꯊꯥꯗ ꯆꯦꯠꯅ ꯀꯣꯟꯁꯤꯟꯖꯔꯝꯃꯤ. ꯑꯗꯨꯒ ꯃꯤꯠꯂꯨꯗꯒꯤ ꯄꯤꯔꯥꯡ ꯆꯤꯟꯊꯗꯨꯅ ꯀꯞꯆꯔꯝꯃꯤ. ꯅꯣꯡꯂꯝꯉꯥꯟꯕꯤꯗꯤ ꯅꯤꯡꯊꯧꯒꯤ ꯃꯇꯧ ꯑꯗꯨꯗ ꯉꯛꯂꯝꯃꯤ. ꯅꯤꯡꯊꯧ ꯇꯣꯝꯄꯣꯛꯄꯅ ꯍꯥꯏꯔꯛꯏ, "ꯑꯩꯗꯤ ꯏꯆꯥꯕꯨ ꯃꯁꯛ ꯈꯪꯂꯨꯗ꯭ꯔꯦꯗꯅ. ꯅꯪꯒꯤ ꯄꯂꯦꯝ ꯍꯧꯅꯨꯔꯣꯛ ꯂꯩꯃꯥꯕꯤꯗꯣ ꯑꯇꯩ ꯀꯅꯥꯁꯨ ꯅꯠꯇꯦ. ꯃꯇꯝ ꯑꯃꯗ ꯑꯩꯒ ꯄꯥꯃꯦꯟ ꯐꯩꯔꯥ ꯑꯃꯈꯛꯇꯗ ꯇꯧꯃꯤꯟꯅꯗꯨꯅ ꯆꯦꯛꯂꯥꯒꯨꯝ ꯆꯤꯟꯗꯤꯟꯅ ꯄꯣꯝꯕꯤꯒꯤ ꯆꯤꯂꯣꯛꯅꯈꯤꯕ ꯊꯃꯣꯏꯒꯤ ꯃꯕꯦꯝꯃꯅꯤꯅꯦꯍꯦ꯫ ꯑꯣ ꯂꯩꯃꯥꯕꯤ, ꯅꯪꯗꯤ ꯑꯁꯨꯛ ꯉꯟꯅ ꯈꯝꯅꯨꯡ ꯁꯋꯥꯕꯨ ꯇꯥꯟꯈ꯭ꯔꯕꯣꯏ? ꯑꯣꯟꯊꯣꯛꯅ ꯂꯥꯏꯕꯛ ꯊꯤꯗꯀꯣ. ꯑꯩꯍꯥꯛꯊꯛ ꯃꯤꯠꯂꯨ ꯄꯤꯔꯥꯡ ꯀꯪꯗ ꯂꯦꯟꯈꯤꯕ ꯅꯪꯒꯤ ꯄꯨꯟꯁꯤ ꯑꯗꯣ ꯑꯗꯨꯃꯛ ꯅꯨꯡꯉꯥꯏꯕ ꯐꯪꯗꯅ ꯄꯤꯈꯝꯅꯈ꯭ꯔꯕꯣꯏ?" ꯅꯤꯡꯊꯧ ꯇꯣꯝꯄꯣꯛꯅ ꯅꯣꯡꯂꯝꯉꯥꯟꯕꯤꯒꯤ ꯃꯐꯝꯗ ꯍꯧꯈ꯭ꯔꯕ ꯄꯨꯟꯁꯤꯒꯤ ꯋꯥꯔꯤ ꯁꯤꯡꯕꯨꯟ ꯃꯇꯦꯛ ꯑꯃ ꯀꯤꯁꯤ ꯉꯥꯎꯕꯣꯝ ꯊꯣꯛꯇꯨꯅ ꯂꯤꯔꯝꯃꯤ. ꯃꯇꯝꯗꯨ ꯇꯣꯝꯄꯣꯛꯄꯒ ꯍꯧꯅꯨꯔꯣꯛ ꯂꯩꯃꯥꯕꯤꯒ ꯀꯟꯅ ꯅꯨꯡꯁꯤꯅꯔꯤ. ꯑꯗꯨꯕꯨ ꯍꯧꯅꯨꯔꯣꯛ ꯂꯩꯃꯥꯕꯤꯅ ꯂꯥꯏꯔꯕꯤ ꯂꯨꯈ꯭ꯔꯥꯕꯤ ꯃꯆꯥ ꯑꯣꯏꯔꯨꯕꯅ ꯇꯣꯝꯄꯣꯛꯄꯒꯤ ꯃꯃꯥ-ꯃꯄꯥꯅ ꯃꯍꯥꯛꯄꯨ ꯄꯥꯝꯖꯔꯝꯗꯦ. ꯃꯁꯤ ꯄꯨꯝꯕ ꯃꯍꯥꯛꯁꯨ ꯈꯪꯖꯩ. ꯅꯣꯡꯃꯒꯤ ꯅꯨꯃꯤꯠꯅꯤ. ꯃꯍꯥꯛꯀꯤ ꯃꯃꯥꯅ ꯑꯁꯨꯝꯅ ꯍꯥꯏꯔꯝꯃꯤ, "ꯅꯪ ꯑꯁꯦ ꯂꯨꯈ꯭ꯔꯥꯕꯤ ꯑꯩꯅ ꯎ ꯄꯥꯡ ꯁꯨꯗꯅ ꯌꯣꯛꯄ ꯃꯆꯥꯅꯤ ꯍꯥꯏꯕꯁꯦ ꯀꯥꯎꯕ꯭ꯔꯥ? ꯊꯤꯛꯅꯦꯝꯃ ꯅꯪꯅ ꯀꯔꯤꯒꯤ ꯑꯋꯥꯡꯕ ꯊꯥꯖꯕꯨ ꯂꯥꯝꯒꯦ ꯈꯜꯂꯨꯔꯤ? ꯄꯤꯗꯠ ꯄꯥꯗꯠꯄ ꯃꯆꯥ ꯅꯪꯅ ꯃꯤꯒꯤ ꯁꯦꯡꯂꯕ ꯀꯣꯅꯨꯡ ꯑꯗꯨꯕꯨ ꯃꯥꯡꯊꯣꯛꯄꯤꯔꯨꯒꯦ ꯍꯥꯏꯔꯤꯕ꯭ꯔꯥ? ꯂꯥꯏꯔꯕ ꯑꯩꯒꯤ ꯄꯨꯟꯁꯤꯁꯤꯗ ꯍꯦꯟꯅ ꯃꯨꯛ ꯋꯥꯅꯕ ꯁꯔꯧꯗꯤ ꯈꯛꯁꯤꯟꯒꯅꯨ." ꯊꯨꯅ ꯃꯍꯥꯛꯀꯤ ꯋꯥꯈꯜ ꯊꯥꯗꯣꯛꯀꯗꯕꯅꯤ. ꯅꯪꯒꯤꯁꯨ ꯅꯪꯒ ꯅꯄꯥꯡ ꯆꯥꯕ ꯀꯅꯥ ꯑꯃ ꯌꯦꯡꯉꯨ. ꯍꯧꯅꯨꯔꯣꯛ ꯂꯩꯃꯥꯕꯤ ꯄꯂꯦꯝ ꯃꯃꯥꯒꯤ ꯀꯜꯂꯕ ꯋꯥꯍꯩꯅ ꯃꯥꯡꯇꯨꯡ ꯑꯅꯤꯗ ꯊꯠꯈꯤꯕꯅ ꯂꯣꯠꯇꯨꯅ ꯆꯠꯄ ꯉꯝꯂꯝꯗꯦ. ꯄꯥꯝꯅ ꯅꯨꯡꯁꯤꯅ ꯄꯥꯝꯃꯨꯕ ꯃꯍꯥꯛꯀ ꯂꯥꯞꯅꯕ ꯀꯥꯏꯅꯕ ꯇꯥꯈꯤꯔꯝꯃꯤ. ꯁꯣꯝꯗꯅ ꯇꯣꯝꯄꯣꯛꯄꯁꯨ ꯃꯃꯥꯒꯤ ꯃꯈꯨꯠ ꯆꯥꯕꯤ ꯅꯨꯄꯤ ꯑꯃꯒ ꯂꯨꯍꯣꯡꯂꯝꯃꯤ. ꯑꯗꯨꯕꯨ ꯃꯍꯥꯛꯀꯤ ꯋꯥꯈꯜꯅꯗꯤ ꯂꯩꯃꯥꯕꯤꯕꯨ ꯈꯛ ꯀꯥꯎꯕ ꯉꯝꯈꯤꯗꯦ. ꯂꯨꯍꯣꯡꯕꯒꯤ ꯄꯥꯎ ꯑꯁꯤ ꯇꯥꯔꯒ ꯍꯧꯅꯨꯔꯣꯛ ꯂꯩꯃꯥꯕꯤꯗꯤ ꯌꯥꯝꯅ ꯀꯞꯆꯔꯝꯃꯤ. ꯑꯍꯤꯡ ꯃꯤꯁꯦꯡ ꯈꯥꯡꯗꯨꯅ ꯃꯣꯂꯥꯡ ꯄꯨꯝꯕ ꯄꯤꯅ ꯄꯨꯡꯆꯣꯠ ꯆꯣꯠꯇꯨꯅ ꯀꯥꯏꯅꯃꯩꯆꯥ ꯈꯥꯡꯖꯔꯝꯃꯤ. ꯄꯂꯦꯝ ꯃꯃꯥꯅ ꯃꯆꯥꯒꯤ ꯑꯣꯏꯔꯤꯕ ꯃꯇꯧ ꯑꯗꯨꯕꯨ ꯌꯦꯡꯕ ꯉꯝꯗ꯭ꯔꯗꯨꯅ ꯃꯆꯥꯅꯨꯄꯤꯕꯨꯁꯨ ꯌꯥꯝꯅ ꯄꯥꯝꯖꯕ ꯂꯨꯋꯥꯡ ꯆꯥꯎꯕꯒ ꯋꯥꯇꯥꯟꯅꯗꯨꯅ ꯃꯈꯣꯏ ꯑꯅꯤ ꯂꯨꯍꯣꯡꯅꯕ ꯂꯦꯞꯅꯔꯝꯃꯤ. "ꯏꯃꯥꯅ ꯁꯤꯜꯂꯤꯕ ꯊꯧꯔꯥꯡ ꯄꯨꯝꯅꯃꯛ ꯏꯆꯥꯒꯤ ꯌꯥꯏꯐꯅꯕꯅꯤ. ꯃꯤꯒꯤ ꯅꯨꯡꯉꯥꯏ ꯌꯥꯏꯐꯕ ꯈꯛ ꯈꯜꯂꯛꯎꯅꯨ. ꯅꯪꯒꯤꯁꯨ
Nanga napang chaba misek asiga luhongnaba tawsi. Hawjik kaptuna laibagi matam natte. Pale mamagi yathangbu koiren luton thakta haptuna pamuba mahakpo hundoklam lamlai mamahaki makada waithung nakhirami. Tompok pasu chimbang kangthokluba ngamda laimabigi saktambu lapna tamna yengduna leijakhi. Ningthau tompok pana nonglang nganbida wari adubu liraga konungda pubirami. Konung aduda machamakni khanduna phajana thambirami. Mahakna hai, Aigisu ichanupa ama lei. Nanga lengabu oiramgani. Jenglongsak sakhangnauko. Asi hairaga machanupa langonbaga masakhangna halami. Langonbana nonglang nganbibu ahanba uba matamda ukhrabagum tawrami. Munna ningsingladuna hairaki. Som, ngarang korong numita numidangwagi matamda awang patakumduna laijanungda iruptuna lahubo nupidu natabra. Mani, mataw karamna aibu khangbibano. Malang ichuk themge haiduna lamlin adomda adum koithorakpada nangi mawang matawado aina dubu ujakhibani. Ado ai wafam amata hangi. Nangna ngarang thiribado taibang mi amara. Aigi upa chawdriba amakhak lei. Mahakpuni aina thiba. Adumak thiba phangde. Hawjiksu ipabu thiraklibani ai. Nangna nupi amaga chakra matungda aina muk patakumduna nangna thiribado karino haina thiki. Matam aduda pungkak chawraba pari amakhak aina phangki. Macheng laiduna mahaki mihun leiramki. Thunamak aina konungda puduna kharai laikatnaki. Hawjikpudi khara phare. Wafam asi tabada nonglam nganbidi yamna haraujarami. Kadaino aigi ipabu jenglaw sakto amukta yengjage. Langon mana pusinduna phamungda yatariba chakha nganbaga mahaka unahalami. Nonglam nganbina mawpagi hakchangbu konduna kapjarami. Majin mawpa anido wari sanarami. Mawpana anaba mapung phana phadriba phawba mahaksu mafam aduda leirami. Madam asida ningthau tompokpana nonglam nganbida wafam ama hairami. Ipagi nonglam, ngasidi ipana nangonda karigumba wafam ama haigi. Adungai, nangi palem imado mitlu pirang kangdana liengkido. Mahaka aiga nungsinnabasu waithungnaba ngamda lamakhangda tatki. Nangi imana aibu yamna nungsijakhibani. Nangi palemgi thawaina lairamlenda harau yakatamduna mumaminok loktuna leinaba. Aigi chapari asiga nanga luhongbirage haina aina khale. Masina ai amadi mahaksu amata oire haina khallage. Wafam asida nonglam nganbidi mamai leiduna chenma ngamdre. Yathoklasi kadai yathokumsi kadai wakhan munna khalami. Nonglam nganbina mawpagi manakta phamduna asumna hairami. Ichemgi chakha nganba ichembu luhongba taradrane. Ichem nungsibi asufaba nupadi ichengi punsida anirak suna thainaroi. Ipa mama ningthau asina hariba wafam asida yaduna luhongbiro. Adudi phare. Ipabu puduna yumda halugisi. Palem imaga kupna watanarukisi. Palem ima lauthibi. Paima pibuk phattabi mahaki mafamda wafam ase hana hairuba thoklabadi kalakba khamanba phawduna khak yarakloi. Hana luhonglaba matungda kona haise. Wafam asida yaraduna ningthaugi machanupa langonbaga lairabi macha nonglam nganbiga makhoi ani luhonglami. Numit kharanigi matungda nonglam nganbina mawpabu puduna mawpabu thinba oina mayumda chatlami. Somdadi luwang lai sembido. Macha kaina mai chakna thamoi wana leirami mabuk ningda nonglam nganbibu hatlagi haina phawba khallami. Asumna khanduna mapanda phamduna leiringaida machaga nonglam nganbigana mahaki mamangda leptuna leirambadu urami. Machagi masakpu amuk uba phangjarabada phuk haugatuna mathada chena konsilami aduga hairaki. Nangbu nahan makhai mafam karaiwada leirubage. Ichagi saktamna kuina uraktrabada imagi thamoidi yamna waini he. Chakha nganbana hairaki. Ima, icheni yumasida halaktabagidi karisu wadabra. Mahakidamaktadi karigi aina warugadoribano. Mahakna ichaba manghanbani. Mahakta yumasida punsigi oina hanjilaktrabadi phagadabani. Ichena yumda halaktrabadi aidi sungan halak oina aigidi ima leiri.
Imana aibu nungsibiri, adubu laibak thibi ichegidi kadai. Mahakini haibada ima natana kana leiribage. Imana aibu nungsibibadugum ichebusu nungsibiyu. Maduma aigi punsina leiri makhaydi sungam ngamkharoi. Adungai luhombagi wafam pumba loiduna leiraba matam aduda. Mahaki mama haunurok laimabi aduna karomdagino khangda phaizilaktuna ipureba luwang chawbaga luhongkhibani. Luhonglaba kaiba yade khanduna sagagi mangaktuna aiso atombi oina amuk laikhibani. Masi pumnamak mahaknani. Fattabi mahaki macha sibu aini nungsibadi khakngamoi. Ima ichese ngasidi sagai onkre. Mangonda fatana khalama pumbada thadokpiduna yaifamangon nijege haiduna laklibani. Karamba matamda kanaga mahaki luhongliba. Laibak asigi ningthaugi machagani pukchen chawba mahakna iche sibu lawibani. Haujikti ichese migi oikre. Matam asi phawba imana ichebu tathi higadro. Wafam asida laimabido khawta khara charami chakha nganbana makha tana hairei. Aigidi iche mathantani. Karigumba imana ichebu nungsiba ngamlaroi hairabadi aisu yum asida hanjilakharoi. Imana thanta yum asida leijahau. Tuminna leptuna leiramba nonglonganbina mamada yengduna amuk haijarai. Palem ima nachabu warobigano. Nachana lankhiba kaya leirabasu apangba nachani khanduna ngakpiyo. Apopi imana leitrabada imabu aibu he pokliba imani haina khanjakhibani. Mama amana machagi maphamda pigidaba he pathaujando. Ngasidi nacha aingonda pinabiro. Luwang lay sembido macha anigi wafam aduna mahaki mathamoi adu olhanbagum tawrami. Nungmok kankraba thamoi aduda mitludagi sintharakpa thotlaba pirang marik kharana machet tana kaihanbagum thokre. Haukraba matamda mahakna tawkhibasing adubo ningsingladuna mamittagi mapitana kapjarami. Imagi ibema fatabina maigi thamoi sina ichabu matam pumbada lana lauduna michai kaya chaiduna tathi tawen tawbikre. Fatabi namaibu amuktang akpiyu. Hijagi maphamda nama ay yamna lankre. Hay di ima lali padi lamketpi nacha aini. Mama macha makhoi ahumdo khanghaudaba nonglei amana humjilaktuna ingagi nongjugum khikladuna. Thamoide leiramba phatraba wakhan kayasu loina chamthautona aphaba maikaida punna leiminarami. Machabu imungda pusenduna chakchara ama harau na chaminarami. Masigi matungda nonglonganbina mawpada yengduna hai. Ichemgi chakhanganba palem imase nangna luna chana tawbiyuko. Palem imagi mitludagi pirang amata chinta halakano. Ngasigidi matam suthengli ichemu chakhrage. Mamabu khurum jaramlaga konung tamna chatkirami. Luwang lay sembina machana chakhiba adubu munna yengduna lehorami. Nonglonganbina mayum yorabada mapuroibigi maphamda wafam puma tamjarami. Mamagi minungsi thaujan phanglabada mahak yamna haraujarami. Chahi amagi matungda langonba amadi nonglonganbigi mapari ama phangjarami aduga langonbana leibak adugi ningthau oirami. Tompokpadi ningthau phamdon thadoktuna matam khara leiramlaga amang yaithong kumkhirami. Larei pakta thamoina khoida zakhibi haunuro leimabiga thengnaduna makhoi ani harauna leirami. Larei paktagi lechimpongbai hangdoktuna macha masu singi kumhaibi yengjarami. Milu pirang lakta loikraba wari adu lairamlenda momominok nokpa amuk phangjakhirami.